ꯃꯅꯤꯄꯨꯔ ꯌꯨꯅꯤꯚꯔꯁꯤꯇꯤ ꯁ꯭ꯇꯨꯗꯦꯟꯠꯁ ꯌꯨꯅꯤꯌꯟ, ꯃꯨꯁꯨꯒꯤ ꯍꯟꯗꯛ ꯄꯥꯡꯊꯣꯛꯈꯤꯕ ꯃꯤꯈꯜꯗ ꯃꯥꯏ ꯄꯥꯛꯇꯨꯅ ꯅꯧꯅ ꯊꯧ ꯄꯨꯒꯗꯕꯁꯤꯡ ꯃꯣꯅꯤꯇꯔꯤꯡ ꯀꯃꯤꯇꯤ, ꯃꯨꯁꯨ ꯏꯂꯦꯛꯁꯟ 2024-25ꯅ ꯇꯔꯥꯝꯅ ꯑꯣꯛꯈ꯭ꯔꯦ꯫ ꯌꯨꯅꯤꯚꯔꯁꯤꯇꯤ ꯑꯁꯤꯒꯤ ꯁꯦꯅꯦꯠ ꯍꯣꯜꯗ ꯄꯥꯡꯊꯣꯛꯈꯤꯕ ꯊꯧꯔꯝ ꯑꯗꯨꯗ ꯃꯨꯁꯨꯒꯤ ꯀꯤ ꯄꯣꯁ꯭ꯠ ꯇꯔꯦꯠꯀꯤ ꯀꯦꯟꯗꯤꯗꯦꯠ ꯑꯃꯗꯤ ꯗꯤꯄꯥꯔꯠꯃꯦꯟꯠ 42ꯒꯤ ꯔꯤꯄ꯭ꯔꯖꯦꯟꯇꯦꯇꯤꯚꯁꯤꯡꯒ ꯄꯨꯟꯅ ꯃꯥꯏ ꯄꯥꯛꯂꯕ ꯀꯦꯟꯗꯤꯗꯦꯠ 49ꯗ ꯑꯆꯝꯕ ꯂꯦꯡꯌꯥꯟ ꯑꯃꯗꯤ ꯁꯥꯏꯇꯦꯁꯟ ꯄꯤꯗꯨꯅ ꯇꯔꯥꯝꯅ ꯑꯣꯛꯈꯤ꯫ ꯀꯃꯤꯇꯤ ꯑꯁꯤꯒꯤ ꯀꯣꯟꯚꯦꯅꯔ ꯑꯦꯟ ꯖꯤꯃꯤꯂꯟ, ꯇ꯭ꯔꯦꯖꯔꯔ ꯑꯦꯟ ꯒꯣꯕꯤꯟ, ꯃꯦꯝꯕꯔ ꯄꯤꯇꯔ ꯂꯥꯏꯁ꯭ꯔꯝ ꯑꯃꯗꯤ ꯑꯦꯁ ꯑꯅꯤꯜꯅ ꯃꯔꯨꯑꯣꯏꯕ ꯃꯤꯊꯨꯡꯂꯦꯟꯁꯤꯡ ꯑꯣꯏꯅ ꯁꯔꯨꯛ ꯌꯥꯗꯨꯅ ꯄꯥꯡꯊꯣꯛꯈꯤꯕ ꯊꯧꯔꯝ ꯑꯗꯨꯒ ꯃꯔꯤ ꯂꯩꯅꯅ ꯀꯟꯚꯦꯅꯔ ꯑꯦꯟ ꯖꯤꯃꯤꯂꯟꯅ ꯍꯥꯏ, ꯃꯨꯁꯨ ꯏꯂꯦꯛꯁꯟ ꯈꯛꯇ ꯅꯠꯇꯅ ꯀꯣꯂꯦꯖꯁꯤꯡꯒꯤ ꯏꯂꯦꯛꯁꯟꯗ ꯀꯣꯂꯦꯖꯀꯤ ꯃꯍꯩꯔꯣꯏ ꯃꯥꯟꯗꯕ ꯃꯑꯣꯡꯗ ꯏꯂꯦꯛꯁꯟ ꯇꯧꯔꯛꯄ ꯀꯌꯥꯗꯒꯤ ꯉꯥꯛꯊꯣꯛꯅꯕ ꯃꯇꯝ ꯃꯇꯝꯒꯤ ꯏꯂꯦꯛꯁꯟ ꯀꯃꯤꯇꯤꯅ ꯀꯣꯗ ꯑꯣꯐ ꯀꯟꯗꯛ ꯁꯦꯝꯗꯨꯅ ꯂꯥꯛꯈꯤꯕ ꯑꯗꯨꯒꯨꯝꯅ ꯍꯟꯗꯛꯀꯤ ꯃꯨꯁꯨ ꯏꯂꯦꯛꯁꯟ ꯑꯁꯤꯗꯁꯨ ꯃꯍꯩꯔꯣꯏ ꯂꯨꯞ ꯅꯤꯄꯥꯟꯒꯤ ꯑꯄꯨꯟꯕ ꯑꯣꯏꯅ ꯁꯦꯝꯂꯤꯕ ꯏꯂꯦꯛꯁꯟ ꯃꯣꯅꯤꯇꯔꯤꯡ ꯀꯃꯤꯇꯤ ꯑꯁꯤꯅ ꯆꯞ ꯆꯥꯅ ꯌꯦꯡꯁꯤꯟꯗꯨꯅ ꯆꯤꯡ ꯂꯦꯝꯅ ꯏꯂꯦꯛꯁꯟ ꯄꯥꯡꯊꯣꯛꯈꯤꯕ ꯑꯁꯤ ꯅꯨꯡꯉꯥꯏꯕ ꯐꯥꯎꯏ꯫ ꯏꯂꯦꯛꯁꯟ ꯑꯁꯤꯗ ꯃꯥꯏ ꯄꯥꯛꯂꯕ ꯀꯦꯟꯗꯤꯗꯦꯠꯁꯤꯡꯅꯁꯨ ꯃꯨꯁꯨꯅ ꯂꯤꯁꯥꯡ ꯁꯤꯠꯅ ꯆꯠꯊꯔꯛꯂꯤꯕ ꯃꯍꯩꯔꯣꯏꯁꯤꯡꯒꯤ ꯌꯥꯏꯐꯅꯕ ꯊꯧꯔꯥꯡ ꯀꯌꯥ ꯑꯁꯤ ꯃꯈꯥ ꯇꯥꯅ ꯄꯥꯏꯈꯠꯄꯗ ꯑꯆꯧꯕ ꯊꯧꯗꯥꯡ ꯂꯧꯔꯛꯀꯅꯤ ꯍꯥꯏꯕꯒꯤ ꯊꯥꯖꯕ ꯂꯩ꯫ ꯀꯃꯤꯇꯤ ꯑꯁꯤꯒꯤ ꯑꯣꯏꯅ ꯏꯂꯦꯛꯁꯟ ꯑꯁꯤ ꯂꯣꯏꯔꯕꯅꯤꯅ ꯉꯁꯤ ꯗꯤꯖꯣꯜꯚ ꯇꯧꯔꯒꯅꯤ꯫ ꯑꯗꯨꯒ ꯃꯈꯥ ꯇꯥꯅ ꯀꯣꯂꯦꯖꯁꯤꯡꯒꯤ ꯏꯂꯦꯛꯁꯟ ꯄꯥꯡꯊꯣꯛꯂꯝꯗꯥꯏꯗ ꯑꯃꯨꯛ ꯅꯧꯅ ꯁꯦꯝꯒꯗꯕꯅꯤ꯫ ꯃꯇꯝ ꯑꯗꯨꯗꯁꯨ ꯍꯟꯗꯛꯀꯤ ꯏꯂꯦꯛꯁꯟꯗ ꯃꯍꯩꯔꯣꯏꯁꯤꯡꯅ ꯁꯧꯒꯠꯈꯤꯕ ꯑꯗꯨꯒꯨꯝꯅ ꯁꯧꯒꯠꯄꯤꯌꯨ ꯍꯥꯏꯅ ꯃꯍꯥꯛꯅ ꯃꯈꯥ ꯇꯥꯈꯤ꯫ ꯃꯅꯤꯄꯨꯔꯒꯤ ꯇꯣꯉꯥꯟ ꯇꯣꯉꯥꯟꯕ ꯀꯣꯂꯦꯖ ꯑꯃꯗꯤ ꯏꯟꯁꯇꯤꯇ꯭ꯌꯨꯁꯟꯁꯤꯡꯗ ꯑꯃꯗꯤ ꯍꯥꯌꯔ ꯁꯦꯀꯦꯟꯗꯔꯤꯁꯤꯡꯗ ꯄꯥꯡꯊꯣꯛꯀꯗꯧꯔꯤꯕ ꯏꯂꯦꯛꯁꯟ, ꯁ꯭ꯇꯨꯗꯦꯟꯠ ꯌꯨꯅꯤꯌꯟꯒꯤ ꯏꯂꯦꯛꯁꯟꯗ ꯑꯩꯈꯣꯏ ꯑꯅꯧ ꯅꯧꯕ ꯃꯣꯅꯤꯇꯔꯤꯡ ꯀꯃꯤꯇꯤ ꯑꯃ ꯁꯦꯝꯃꯒ ꯑꯩꯈꯣꯏ ꯍꯥꯏꯔꯤꯕ ꯏꯂꯦꯛꯁꯟꯁꯤꯡ ꯑꯗꯨ ꯃꯅꯤꯄꯨꯔ ꯌꯨꯅꯤꯚꯔꯁꯤꯇꯤꯒꯤ ꯉꯁꯤ ꯑꯣꯏꯔꯤꯕ ꯌꯥꯝ ꯇꯪꯗꯨ ꯂꯩꯇꯥꯈꯤꯕ, ꯌꯥꯝ ꯁꯥꯟꯇꯤ ꯑꯣꯏꯈꯤꯕ, ꯏꯔꯥꯡ ꯐꯔꯥꯡ ꯌꯥꯎꯈꯤꯗꯕ ꯏꯂꯦꯛꯁꯟ ꯑꯁꯦ ꯑꯣꯏꯍꯟꯅꯅꯕ ꯍꯣꯠꯅꯕꯗ ꯑꯩꯈꯣꯏꯅ ꯂꯧꯈꯤꯕ ꯊꯧꯗꯥꯡꯁꯤꯡ ꯑꯗꯨ ꯃꯤꯌꯥꯝꯅ ꯃꯄꯨꯡ ꯐꯥꯅ ꯑꯩꯈꯣꯏꯕꯨ ꯁꯧꯒꯠꯄꯤꯔꯛꯄ, ꯑꯗꯨꯒ ꯂꯣꯏꯅꯅ ꯑꯩꯈꯣꯏꯕꯨ ꯊꯧꯅꯥ ꯍꯥꯞꯄꯤꯈꯤꯕ ꯑꯗꯣ ꯍꯥꯏꯔꯤꯕ ꯀꯣꯂꯦꯖ ꯑꯃꯗꯤ ꯍꯥꯌꯔ ꯁꯦꯀꯦꯟꯗꯔꯤꯒꯤ ꯑꯁꯤꯗꯁꯨ ꯊꯧꯅꯥ, ꯄꯨꯛꯅꯤꯡ ꯑꯃꯗꯤ ꯋꯥꯈꯜꯒꯤ ꯑꯩꯈꯣꯏꯒꯤ ꯃꯇꯦꯡ ꯄꯥꯡꯕꯤꯔꯦ ꯍꯥꯏꯔꯒ ꯍꯦꯟꯅ ꯏꯪ ꯇꯞꯄ ꯃꯅꯤꯄꯨꯔ ꯑꯃ ꯑꯣꯏꯔꯛꯅꯕ ꯍꯣꯠꯅꯕꯗ ꯃꯍꯩꯔꯣꯏꯁꯤꯡꯒꯤ ꯊꯧꯗꯥꯡ ꯑꯗꯨ ꯂꯧꯕꯗ ꯑꯩꯈꯣꯏ ꯄꯨꯝꯅꯃꯛꯀꯤ ꯑꯩꯈꯣꯏꯒꯤ ꯑꯌꯥꯕꯗꯨ ꯄꯤꯅꯕꯤꯌꯨ ꯍꯥꯏꯗꯅ ꯃꯣꯅꯤꯇꯔꯤꯡ ꯀꯃꯤꯇꯤꯒꯤ ꯀꯟꯚꯦꯅꯔ ꯑꯣꯏꯅ ꯊꯝꯖꯔꯤ꯫